तो कब कनु से तो ओ से तो ए अखोई नंदी नचा लेब नते अदुगा कराइदगी अंगांग नंगना पमलिबदो अंगांग असे आइगी इजा नते मफम सिदा कन्ना कन्ना कपतुना लेरंबनी इश कदाइदगी अंगांग नोने करीशु खंगजद्रिबा पिकलिबा अंगांग नवा सिबु मफम मसिदा हुंदोकलमनिबा ममा मपादुबु ओंथोकना सुमिनुंगसि लैखिद्रेदा इने आइदी इचासु लेजदे अंगांग असे आइ ओइना योक्सरगेबा अखोई नंगना हाइरगा हेक्ता याब नते खुलगी खुलाकपगी अयाबा याउदना मसक खंगदबा अंगांग असिबु नंगने हेक्ता योक्पा यारोइने अदुगा सखंगदबा अंगांग अमा लेरमले हाइबगी पाव असि अथुबदा खुलाकपगी नाकोंग योहंदबा यारोइ अखोई ममा मपा कनानो कदाइदगिनो सुखंग खंगदबा अंगांग अमबु खुन्नसिदा हेक्ता पुसिल्लगा थंबा हाइबसि अइदि याबा ngamloi मदुना तुंगदा अफबा खक ओइरक्लोइ इपा खुलाकपा नचाना हाइजरिबसे अमुक्ता याबियु इमित्ता इचा उबा फंगजद्रबा अइखोइगे अवाबसे अमुक्ता उबिदुना अंगांग असिबु इचा सकना योक्चगे इपा खुलाकपना नचा अइखोइबु अमुक्तादि नुंसिबियु अखोई लमकेट लमहाइबिगुम खुलाकपा अइना हाइबा वादा इन्दबा तौगना अइगी खुन्नसिदा हौरकफम खंगदबा अंगांग अमत्ता पुसिन्दुना थंबा यारो इपा खुलाकपा इमित्ते इचा उजद्रबा अइखोइ अनिगी लाइबक्ता तमलमलबनी खंजदुना अंगांग असिबु इसा सकना योक्सगे हाइदुना अखोइदि लेपसखरे मियोइबगी मिनुंगसि येंगबिदुना अंगांग असिबु नचा ओइबा अखोइदा पिनबिरो इपा खुलाकपा खतिंग खुलाकपा अइना लेपख्रबा वारेपु करिगी सिंगनरि हाइ ख्रबवा अनिरक हलनगना हौरकफम खंगदबा अंगांग असि अइगी खुन्नसिदा थंबा सिंगया यारो अदुदि खुलाकपा अखोइ आइगी वासकसु ताबियु अंगांग असि अइना इचा सकना नावयोकनी कनागुंबा अमत्तना अंगांग असिबु आइगी थानुंगदगी मुनखिबा यारोइ आइगी फिरेब असिदा इपा खुलाकपना करिगुंबा सिंगनरक्लबदि आई इसा इतोमता मै थादुना सिजगनी अखोइ 호 이빠 굴락빠 못봤는데 묵도 독비로 लुकाई अयुक अंगन बसिदा नंगना अइगी नाकता लाकपदी
ꯀꯔꯤ ꯍꯥꯏꯅꯤꯡꯕ ꯂꯩ ꯍꯥꯏꯌꯨ ꯏꯄꯥ ꯈꯨꯂꯥꯛꯄ ꯈꯨꯟ ꯑꯁꯤꯗ ꯃꯤꯇꯣꯞ ꯄꯨꯁꯤꯟꯕ ꯌꯥꯗꯦ ꯍꯥꯏꯕ ꯑꯊꯤꯡꯕ ꯂꯩꯅ ꯍꯧꯔꯛꯐꯝ ꯈꯪꯗꯕ ꯑꯉꯥꯡ ꯑꯃꯕꯨ ꯑꯩꯈꯣꯏꯅ ꯈꯨꯟ ꯑꯁꯤꯗ ꯄꯨꯁꯤꯜꯂꯛꯄꯗ ꯏꯄꯥ ꯈꯨꯂꯥꯛꯄꯅ ꯀꯔꯤꯒꯤ ꯇꯨꯃꯤꯟꯅ ꯌꯦꯡꯗꯨꯅ ꯂꯩꯔꯤꯕꯅꯣ ꯂꯨꯀꯥꯏ ꯅꯪ ꯋꯥꯐꯝ ꯑꯗꯨ ꯑꯃꯨꯛ ꯅꯍꯧꯅꯅ ꯍꯧꯗꯣꯔꯛꯂꯅꯨ ꯍꯥꯏꯕ ꯏꯟꯗꯕꯤ ꯂꯝꯍꯦꯟꯕꯤ ꯑꯀꯨꯏ ꯑꯃꯗꯤ ꯃꯍꯥꯛꯀꯤ ꯅꯨꯄꯥ ꯈꯇꯤꯡ ꯁꯣꯏꯗꯅ ꯆꯩꯔꯥꯛ ꯐꯪꯍꯟꯒꯅꯤ ꯃꯈꯣꯏ ꯈꯨꯜ ꯑꯁꯤꯗ ꯂꯩꯕꯁꯨ ꯌꯥꯔꯅꯤ ꯏꯄꯥ ꯈꯨꯂꯥꯛꯄ ꯃꯗꯨꯃꯛꯅꯤ ꯑꯩꯅ ꯄꯥꯝꯖꯕꯁꯨ ꯈꯨꯟ ꯑꯁꯤꯗ ꯏꯄꯥ ꯈꯨꯂꯥꯛꯄ ꯂꯩꯅ ꯃꯈꯣꯏꯅ ꯂꯝꯍꯦꯟꯕ ꯌꯥꯍꯜꯂꯣꯏꯗꯕꯅꯤ ꯈꯨꯟ ꯑꯁꯤꯗ ꯃꯤꯇꯣꯞ ꯆꯪꯕ ꯌꯥꯗꯦ ꯍꯥꯏꯕꯁꯤ ꯈꯪꯅ ꯀꯔꯤꯒꯤꯅꯣ ꯃꯃꯥ ꯃꯄꯥ ꯍꯧꯔꯛꯐꯝ ꯈꯪꯗꯕ ꯑꯉꯥꯡ ꯑꯃꯕꯨ ꯃꯈꯣꯏꯅ ꯈꯨꯟ ꯑꯁꯤꯗ ꯄꯨꯁꯜꯂꯛꯂꯤꯕ ꯂꯨꯀꯥꯏ ꯃꯗꯨꯒꯤꯗꯃꯛ ꯅꯪ ꯀꯣꯛ ꯑꯃꯨꯛ ꯁꯥꯔꯨꯔꯅꯨ ꯑꯩꯅ ꯐꯅꯅꯕ ꯂꯣꯏꯅ ꯁꯤꯜꯂꯒꯅꯤ ꯑꯗꯨꯒ ꯏꯄꯥ ꯈꯨꯂꯥꯛꯄ ꯋꯥꯐꯝ ꯑꯃꯅ ꯀꯔꯤꯅꯣ ꯍꯥꯏꯌꯨ ꯏꯄꯥ ꯈꯨꯂꯥꯛꯄ ꯈꯨꯟ ꯑꯁꯤꯗ ꯏꯈꯪ ꯈꯪꯍꯧꯗꯅ ꯏꯀꯪ ꯊꯣꯛꯇꯨꯅ ꯈꯨꯟꯖꯥ ꯀꯌꯥ ꯋꯥꯅꯔꯦ ꯁꯥ ꯁꯟ ꯀꯌꯥ ꯑꯃ ꯁꯤꯕ ꯌꯥꯎꯅꯔꯦ ꯃꯍꯩ ꯃꯔꯣꯡ ꯑꯃꯠꯇ ꯊꯥꯕ ꯌꯥꯗ꯭ꯔꯦ ꯃꯁꯤꯒꯤ ꯃꯇꯥꯡ ꯑꯁꯤꯗ ꯏꯄꯥ ꯈꯨꯂꯥꯛꯄꯅ ꯂꯧꯈꯠꯐꯝ ꯊꯣꯛꯄ ꯊꯕꯛ ꯈꯔ ꯂꯧꯈꯠꯄꯤꯌꯨꯅꯤ ꯏꯄꯥ ꯈꯨꯂꯥꯛꯄ ꯍꯟꯗꯛ ꯏꯀꯪꯅ ꯃꯔꯝ ꯑꯣꯏꯔꯒ ꯈꯨꯟꯖꯥꯁꯤꯡ ꯋꯥꯅꯔꯤꯕꯁꯤꯡ ꯑꯁꯦ ꯑꯩ ꯈꯪꯏ ꯏꯁꯤꯡ ꯐꯪꯗꯕꯒꯤ ꯑꯋꯥꯕ ꯀꯣꯛꯅꯅꯕ ꯃꯐꯝ ꯆꯥꯕ ꯑꯃ ꯌꯦꯡꯂꯒ ꯄꯨꯈ꯭ꯔꯤ ꯑꯃ ꯇꯧꯔꯁꯤ ꯃꯗꯨꯝꯅ ꯇꯧꯔꯕꯗꯤ ꯏꯁꯤꯡ ꯐꯪꯗꯕꯒꯤ ꯑꯋꯥꯕ ꯑꯗꯨ ꯈꯔ ꯃꯈꯩꯗꯤ ꯀꯣꯛꯂꯒꯅꯤ ꯃꯗꯨꯗꯤ ꯌꯥꯝꯅ ꯐꯕ ꯋꯥꯐꯝꯅꯤꯅ ꯏꯄꯥ ꯈꯨꯂꯥꯛꯄ ꯄꯨꯈ꯭ꯔꯤ ꯇꯧꯒꯗꯕ ꯃꯐꯝꯅ ꯀꯔꯣꯝꯗꯅꯣ ꯏꯄꯥ ꯈꯨꯂꯥꯛꯄ ꯑꯩꯅ ꯁꯨꯝ ꯈꯟꯕꯗ ꯈꯨꯟꯒꯤ ꯑꯔꯣꯏꯕ ꯁꯔꯨꯛꯇ ꯂꯩꯔꯤꯕ ꯃꯣꯡꯁꯣꯡ ꯑꯁꯤ ꯀꯣꯛꯊꯣꯛꯂꯒ ꯄꯨꯈ꯭ꯔꯤ ꯑꯃ ꯇꯧꯔꯁꯤ ꯃꯣꯡꯁꯣꯡꯗꯨꯗꯤ ꯂꯥꯏꯐꯝ ꯌꯥꯝꯅ ꯀꯟꯕ ꯃꯐꯝꯅꯤ ꯃꯐꯝꯗꯨꯗ ꯄꯨꯈ꯭ꯔꯤ ꯇꯧꯕ ꯍꯥꯏꯕꯁꯤꯕꯨ ꯇꯉꯥꯏꯃꯛ ꯐꯗꯅ ꯄꯨꯈ꯭ꯔꯤ ꯑꯃ ꯇꯧꯗꯕꯗꯤ ꯁꯨꯡꯌꯥꯃꯛ ꯌꯥꯗ꯭ꯔꯕꯅꯤ ꯂꯥꯏ ꯇꯤꯟꯒꯤ ꯊꯕꯛ ꯊꯧꯔꯝꯗꯤ ꯇꯝꯗꯒꯤ ꯃꯩꯇꯩ ꯃꯥꯏꯕ ꯑꯃ ꯀꯧꯔꯒ ꯄꯥꯡꯊꯣꯛꯍꯜꯂꯁꯤ ꯇꯥꯕꯤꯔꯤꯕ꯭ꯔꯣ ꯑꯩꯈꯣꯏꯒꯤ ꯏꯆꯥꯁꯦ ꯅꯨꯡꯁꯤꯗ꯭ꯔ ꯑꯃꯨꯛꯇ ꯌꯦꯡꯉꯨ ꯃꯇꯝ ꯀꯨꯏꯅ ꯏꯃꯤꯠꯇ ꯏꯆꯥ ꯎꯕ ꯐꯪꯗ꯭ꯔꯕ ꯑꯩꯈꯣꯏꯁꯦ ꯉꯁꯤꯗꯤ ꯃꯄꯨ ꯃꯍꯥꯛꯅ ꯆꯥꯟꯕꯤꯔꯦ ꯑꯁꯨꯛ ꯅꯨꯡꯁꯤꯈ꯭ꯔꯕ ꯄꯥꯔꯤ ꯑꯃ ꯉꯁꯤꯗꯤ ꯏꯊꯥꯅꯨꯡꯗ ꯁꯤꯟꯅꯕꯤꯔꯦ ꯌꯦꯡꯉꯨ ꯑꯩꯈꯣꯏꯁꯦ ꯀꯌꯥꯗ ꯂꯥꯏꯕꯛ ꯐꯔꯤꯕꯅꯣ ꯆꯨꯝꯃꯤ ꯑꯩꯈꯣꯏꯅꯤꯁꯦ ꯂꯥꯏꯕꯛ ꯑꯣꯟꯊꯣꯛꯅ ꯐꯈ꯭ꯔꯦ ꯑꯗꯨꯕꯨ ꯋꯥꯈꯜꯁꯦ ꯋꯥꯗꯕꯗꯤ ꯉꯝꯗꯦ ꯑꯩꯈꯣꯏꯒꯤ ꯏꯆꯥꯁꯦ ꯈꯨꯂꯥꯛꯄꯅ ꯈꯨꯟ ꯑꯁꯤꯗ ꯊꯝꯕ ꯄꯥꯝꯗꯦ ꯀꯔꯤꯒꯨꯝꯕ ꯈꯨꯂꯥꯛꯄꯅ ꯑꯊꯤꯡꯕ ꯄꯤꯔꯛꯂꯕꯗꯤ ꯀꯝꯗꯧꯕ ꯏꯃꯤꯠꯇ ꯏꯆꯥ ꯎꯗꯅ ꯃꯇꯝ ꯀꯨꯏꯅ ꯀꯉꯥꯎꯅꯗꯨꯅ ꯂꯩꯔꯛꯂꯕ ꯑꯩꯈꯣꯏꯅ ꯑꯉꯥꯡ ꯑꯁꯤꯕꯨ ꯏꯆꯥ ꯁꯛꯅ ꯌꯣꯛꯆꯕꯗ ꯈꯨꯂꯥꯛꯄꯅ ꯀꯔꯤ ꯃꯔꯝꯒꯤ ꯊꯤꯡꯒꯗꯧꯔꯤꯕꯅꯣ ꯈꯪꯗ꯭ꯔꯦꯗ ꯀꯔꯤ ꯍꯥꯏꯒꯗꯕꯅꯣ ꯈꯨꯟ ꯑꯁꯤꯗ ꯃꯁꯛ ꯈꯪꯗꯕ ꯃꯤꯇꯣꯞ ꯆꯪꯕ ꯌꯥꯗꯦ ꯍꯥꯏꯕ ꯃꯃꯥꯡꯉꯩꯗꯒꯤ ꯆꯠꯅꯔꯛꯄ ꯑꯊꯤꯡꯕ ꯂꯩ ꯍꯥꯏꯅꯤꯡꯕꯇ ꯍꯥꯏꯁꯅꯨ ꯑꯣꯏꯅꯤꯡꯕꯇꯁꯨ ꯑꯣꯏꯁꯅꯨ ꯑꯩꯒꯤ ꯏꯆꯥꯕꯨ ꯏꯊꯥꯅꯨꯡꯗꯒꯤ ꯁꯦꯠꯇꯨꯅ ꯄꯨꯈꯤꯕꯗꯤ ꯀꯅꯥꯒꯤꯁꯨ ꯃꯇꯤꯛ ꯅꯠꯇꯦ ꯀꯅꯥꯅꯣ ꯈꯇꯤꯡ ꯊꯣꯡ ꯍꯥꯡꯉꯨ ꯈꯨꯂꯥꯛꯄꯒꯤ ꯃꯅꯥꯏꯁꯤꯡꯅꯤ ꯂꯨꯀꯥꯏ ꯑꯊꯦꯡꯕ ꯑꯍꯤꯡ ꯑꯁꯤꯗ ꯑꯩꯒꯤ ꯊꯣꯡ ꯊꯤꯟꯕꯗꯤ ꯀꯔꯤ ꯂꯩꯔꯦ ꯈꯇꯤꯡ ꯅꯈꯣꯏꯒꯤ ꯅꯇꯩ ꯅꯅꯥꯎꯅ ꯈꯨꯂꯥꯛꯄꯒꯤ ꯌꯥꯊꯪ ꯏꯟꯗ꯭ꯔꯕꯅꯤꯅ ꯅꯈꯣꯏ ꯍꯧꯖꯤꯛ ꯈꯨꯟ ꯑꯁꯤꯗ ꯂꯩꯕ ꯌꯥꯔꯣꯏ ꯍꯧꯖꯤꯛꯃꯛ ꯈꯨꯟ ꯑꯁꯤ ꯊꯥꯗꯣꯛꯇꯨꯅ ꯆꯠꯈ꯭ꯔꯣ ꯂꯨꯀꯥꯏ ꯃꯤꯒꯤ ꯄꯨꯟꯁꯤꯕꯨ ꯁꯥꯟꯅꯄꯣꯠꯀꯨꯝ ꯈꯟꯒꯅꯨ ꯑꯩꯈꯣꯏ ꯏꯆꯥ ꯌꯥꯎꯖꯗꯦ ꯅꯨꯡꯗꯝꯕ ꯃꯍꯥꯛꯅ ꯑꯩꯈꯣꯏꯗ ꯄꯤꯕꯤꯕ ꯏꯆꯥ ꯑꯁꯤꯕꯨ ꯌꯣꯛꯀꯦ ꯍꯥꯏꯕꯗ ꯅꯈꯣꯏꯅ ꯑꯊꯤꯡꯕ ꯄꯤꯕꯒꯤ ꯃꯊꯧ ꯇꯥꯗꯦ ꯑꯩꯈꯣꯏ ꯈꯨꯟ ꯑꯁꯤ ꯊꯥꯗꯣꯛꯇꯨꯅ ꯁꯨꯡꯆꯠ ꯆꯠꯂꯣꯏ ꯃꯗꯨ ꯑꯣꯏꯔꯗꯤ ꯆꯩꯔꯥꯛ ꯐꯪꯕ ꯇꯥꯔꯦꯗꯅ ꯇꯥꯔꯤꯕ꯭ꯔꯥ ꯅꯨꯄꯥ ꯈꯨꯂꯥꯛꯄꯒꯤ ꯃꯅꯥꯏꯁꯥ ꯃꯁꯤꯒꯤ ꯂꯝꯍꯦꯟꯕ ꯅꯨꯄꯥ ꯑꯁꯤ इहिंग नहिंग ताबा मखै ताजिन थिंदुना वराओ
ꯃꯅꯥꯏ ꯁꯥ ꯅꯈꯣꯏꯅ ꯑꯩꯈꯣꯏꯕꯨ ꯐꯅ ꯊꯤꯅ ꯐꯨꯔꯕꯁꯨ ꯑꯩꯈꯣꯏ ꯈꯨꯜ ꯑꯁꯤ ꯊꯥꯗꯣꯛꯄ ꯁꯨꯡꯉꯝ ꯉꯝꯂꯣꯏ ꯑꯩꯈꯣꯏꯒꯤ ꯏꯔꯥꯜ ꯀꯔꯤꯅꯣ ꯀꯔꯤꯁꯨ ꯈꯪꯖꯗ꯭ꯔꯕ ꯑꯉꯥꯡ ꯑꯁꯤꯕꯨ ꯀꯔꯤꯒꯤꯅꯣ ꯅꯈꯣꯏꯅ ꯑꯗꯨꯛ ꯌꯦꯡꯊꯤꯔꯤꯕ ꯏꯃꯤꯠꯇ ꯏꯆꯥ ꯎꯕ ꯐꯪꯗꯅ ꯋꯥꯅ ꯂꯦꯜꯂꯛꯂꯕ ꯄꯨꯟꯁꯤꯁꯤꯗ ꯑꯅꯧꯕ ꯌꯦꯅꯤꯡ ꯆꯣꯡꯂꯛꯄꯗ ꯀꯔꯤꯒꯤꯅꯣ ꯅꯈꯣꯏꯅ ꯅꯈꯨꯠ ꯄꯦꯟꯅ ꯅꯩꯊꯦꯛꯇꯨꯅ ꯍꯥꯠꯀꯦ ꯈꯜꯂꯤꯕ ꯃꯤꯑꯣꯏꯕ ꯑꯃ ꯑꯣꯏꯕꯒꯤ ꯃꯤꯅꯨꯡꯁꯤ ꯍꯥꯏꯕꯗꯣ ꯅꯈꯣꯏꯗ ꯃꯆꯦꯠ ꯑꯃ ꯐꯥꯎꯕ ꯌꯥꯎꯗꯕ꯭ꯔꯥ ꯑꯩꯈꯣꯏ ꯅꯪꯒꯤ ꯋꯥꯔꯦꯝꯁꯤꯡꯗꯨ ꯇꯥꯕ ꯂꯥꯛꯄ ꯅꯠꯇꯦ नखोई नतई ननाव खुन्न से थादोक्तुना चटके हाइब्रा चटलोय हाइब्रा लुकाई इकाइबा खंगदबा हुइगुम हंजिन हंजिन खोंगनो आइना हाइरेदना आइखोइ खुल्ल से थादोक्तुना चटपा सुंगम ngमलोय या अदु ओइरदि या खदिं खंगब्रदो खुलाकपा लुकाइने खतिंगबु ताना थिंदुना थिने सोहोरी हा करी हाइबा खुलाकपना पीबे सेराकनी हाइना मयामना हाइना होई मी अमबु ngami matago sibagi serak hekta pibadi hakmali खतिंग कदाई ले होई हायो mayumgi thongada asibagum tadun lehori matam leiringaida mahak pum kan biho नखोई लोइना मी हात पंगाक्तनी ngami haibagi matagum nakhoina ima ichabu su kunsidagi tanthokna bonaba masida su pelaktraduna aigi puroi babu nakhoina hana bona bane nakhoi pumnamak aina ngakpi ba sungam ngamloi aina ngakpi ba ngamoi लुकाई खतिंग बुनंग न ता न थिल्लिबा करिगिनो हा करी वानो द खुलाकपा लम हेलबदी अकन बचैराक पियु हाइदुना खुलाकपना हाइ करका हौजिक लाई वोन वोनजन मिरे बिजु करिगिनो खुलाकपा इया अइन चैराक पियु हाइ बतन मी बुता न थिल्लु हाइ खिबदी लेतेने ipa khulakpa na chani na suni naw kon bi gadra hairaga aigi puroi babu nang na tahana thinduna hatke thorang ba masi pumna mak khulakpa nang na thogan bangak tane अखोई पुमनमक असी लुकाईगा आईगा पाव फाउन हौदबदगी थोखिबा ngakdani kari pau phauna daba nakhoina aikhoigi imai jabo sugyamna yingsilib asibu kaigino ngammi haibagi matago nakhoina tawning mata tawribado noi nongmadi chairak phanglakini khating se hogalo khating लुकाई नंग हौसिमक तंपाक त चतुना माइबा चौबलबु कौरुचो थबक चिलम लबसु खुलाक पाइना कौबनी हाइदुना थेमलगा पुरबो खतिंगी थवाय से कंदब यादे नरम चट्टी वारकपनी चाइना दो फंगलबनीना हौजिकती पखल तरमलनीने इया लुकाई अइन चलो हाइरबदी चलोदना मसोंग मपाक नाइदब सारदना अखोई इशानीगी मफमदा इपा यामना लानख्रे ngayaki asawuna mang thaduna isanida ipana waba kaya pik khatingu aina hananaba soidana layengani aduga wafam amana ngasi haiba numit asidagi nama nasana khullasida laibada kanamattana yetba piraroi mase khulakbaigi wasat